ꯃꯊꯪꯒꯤ ꯅꯨꯃꯤꯠꯅꯤ꯫ ꯊꯣꯏꯁꯅꯥ ꯀ꯭ꯂꯥꯁ ꯂꯣꯏꯔꯒ ꯃꯈꯣꯏ ꯑꯍꯨꯝꯗꯨ ꯃꯄꯥꯟꯗ ꯐꯝꯗꯨꯅ ꯂꯩ꯫ ꯑꯣꯁꯤꯟꯅ, "ꯖꯤꯑꯣꯒꯤ ꯀ꯭ꯂꯥꯁꯁꯦ ꯌꯥꯝ ꯌꯥꯎꯅꯤꯡꯗ꯭ꯔꯦ, ꯕꯣꯔꯤꯡ ꯌꯥꯝ ꯆꯨꯔꯦꯕ꯫ ꯕꯪ ꯇꯧꯔꯁꯤꯔꯣ ꯑꯗꯨꯗꯤ?" "ꯑꯗꯨꯅꯦ ꯍꯥꯏꯁꯦ꯫ ꯊꯣꯏꯁꯅꯥ, ꯅꯪꯗꯤ?" "ꯌꯥꯏꯌꯦ꯫ ꯑꯗꯨꯗꯤ ꯆꯠꯁꯦ ꯀꯥꯏꯗꯅꯣꯃ?" "ꯏꯋꯥꯅ ꯍꯣꯔꯦꯟ ꯑꯃꯨꯛꯅꯦ ꯉꯥꯡꯉꯛꯀꯅꯤꯅꯦ ꯇꯧꯔꯤꯁꯦ꯫" "ꯍꯥꯏ ꯍꯥꯏ, ꯍꯧꯔꯛꯑꯦ ꯇꯨ ꯃꯥꯏꯁꯦ ꯑꯃꯨꯛ꯫ ꯐꯥꯒꯤ ꯅꯠꯇꯦꯃꯤ ꯅꯪꯕꯣ꯫" ꯔꯣꯁꯅꯤꯅ, "ꯍꯣꯏ ꯍꯣꯏ, ꯀꯣꯜ ꯇꯧꯔꯒ ꯍꯪꯉꯣ ꯍꯦꯛ꯫" ꯑꯣꯁꯤꯟꯗꯨ ꯕꯦꯒꯇꯒꯤ ꯐꯣꯟ ꯂꯧꯊꯣꯛꯂꯒ ꯆꯤꯡꯂꯥꯏꯗ ꯀꯣꯜ ꯇꯧꯏ꯫ ꯀꯣꯜꯗꯨ ꯔꯤꯡ ꯍꯦꯛ ꯆꯠꯄꯒ ꯄꯥꯏꯔꯛꯏ꯫ ꯑꯣꯁꯤꯟꯅ, "ꯀ꯭ꯂꯥꯁ ꯂꯣꯏꯔꯕꯣ?" ꯆꯤꯡꯂꯥꯏꯅ, "ꯁꯥꯔ ꯂꯥꯛꯇꯦ ꯍꯥꯏꯌꯦ, ꯀ꯭ꯂꯥꯁ ꯂꯣꯏꯔꯦ꯫ ꯅꯪ ꯂꯣꯏꯔꯕꯣ?" "ꯍꯣꯏ, ꯂꯣꯏꯔꯦ꯫ ꯆꯠꯂꯁꯦ ꯍꯥꯏꯔꯣ?" "ꯅꯠꯇꯦ, ꯀꯣꯏꯕ ꯆꯠꯂꯨꯁꯦ꯫" "ꯌꯥꯏ ꯀꯩꯅꯣ ꯑꯗꯨꯏꯗꯤ, ꯆꯠꯂꯨꯁꯦ꯫" ꯊꯣꯏꯁꯅꯥꯒ ꯔꯣꯁꯅꯤꯒꯁꯨ ꯌꯥꯎꯏ꯫ "ꯕꯥꯏꯛꯁꯤꯗꯗꯤ ꯃꯈꯣꯏ ꯑꯅꯤꯗꯤ ꯑꯃꯃꯝ ꯄꯝꯃꯒ ꯆꯠꯁꯦ ꯍꯥꯏꯔꯣ?" "ꯑꯣꯇꯣꯗ ꯂꯥꯛꯑꯒꯦ ꯑꯩꯈꯣꯏ ꯑꯍꯨꯝ, ꯅꯪ ꯒꯥꯔꯤꯗ ꯂꯥꯛꯑꯣ꯫" "ꯉꯥꯏꯈꯣ, ꯉꯥꯏꯈꯣ, ꯔꯣꯍꯤꯠꯇꯣ ꯒꯥꯔꯤ ꯑꯆꯧꯕ ꯄꯨꯔꯛꯈꯤꯕꯅꯤ, ꯑꯩ ꯍꯪꯒꯦ ꯃꯣꯏꯗ꯫" "ꯍꯣꯏ, ꯍꯣꯏ, ꯍꯥꯏꯔꯛꯑꯣꯀꯣ ꯑꯗꯨꯒ꯫" ꯆꯤꯡꯂꯥꯏꯁꯨ ꯍꯣꯏ ꯍꯥꯏꯔꯒ ꯀꯣꯜ ꯊꯝꯈ꯭ꯔꯦ꯫ ꯅꯥꯀꯟꯗꯒꯤ ꯔꯣꯁꯅꯤꯅ, "ꯀꯩ ꯍꯥꯏꯔꯛꯏꯅꯣ?" "ꯔꯣꯍꯤꯠꯇ ꯍꯪꯉꯛꯀꯦꯌꯦ ꯃꯥ꯫" "ꯌꯥꯝ ꯆꯌꯦꯠꯅꯩꯌꯦ ꯏꯕꯦꯝꯃ ꯅꯪꯀꯣ꯫" ꯇꯟꯖꯥꯗꯨꯗ ꯑꯣꯁꯤꯟꯒꯤ ꯐꯣꯟꯗꯣ ꯀꯣꯜ ꯂꯥꯛꯏ꯫ ꯑꯣꯁꯤꯟꯅ, "ꯍꯜꯂꯣ꯫" "ꯌꯥꯔꯦ, ꯊꯣꯛꯂꯛꯑꯣ, ꯒꯦꯠꯇ ꯂꯩꯔꯝꯃꯨꯀꯣ, ꯑꯩꯈꯣꯏ ꯊꯣꯛꯂꯛꯑꯦ꯫" "ꯍꯣꯏ, ꯍꯣꯏ꯫" ꯀꯣꯜꯗꯣ ꯊꯝꯈ꯭ꯔꯒ ꯔꯣꯁꯅꯤꯗ ꯑꯣꯟꯁꯤꯜꯂꯒ, "ꯂꯥꯛꯑꯣꯍꯦ, ꯊꯣꯛꯂꯛꯑꯣꯌꯦ, ꯂꯥꯛꯑꯣ ꯆꯠꯂꯁꯦꯕ꯫" ꯃꯈꯣꯏ ꯑꯍꯨꯝꯗꯣ ꯍꯧꯒꯠꯇꯨꯅ ꯒꯦꯠꯂꯣꯝꯗ ꯊꯣꯛꯂꯛꯏ꯫ ꯒꯦꯠꯇ ꯆꯤꯡꯂꯥꯏ ꯍꯣꯏ ꯍꯥꯟꯅ ꯂꯩꯔꯝꯃꯤ꯫ ꯃꯈꯣꯏ ꯑꯍꯨꯝꯅ ꯂꯥꯛꯄ ꯎꯕꯗ ꯆꯤꯡꯂꯥꯏꯅ ꯂꯥꯞꯇꯛꯅ, "ꯍꯣ, ꯀꯔꯤ ꯈꯣꯡꯊꯥꯡꯅꯣ? ꯂꯥꯛꯑꯣ ꯁꯠ ꯁꯠ꯫" "ꯍꯣꯏꯍꯦ, ꯀꯔꯤꯅꯣꯅꯦ, ꯂꯥꯛꯑꯦ꯫" ꯆꯤꯡꯂꯥꯏ ꯒꯥꯔꯤꯒꯤ ꯊꯣꯡꯗꯣ ꯍꯥꯡꯗꯣꯔꯛꯏ꯫ ꯃꯈꯣꯏ ꯑꯍꯨꯝꯁꯨ ꯒꯥꯔꯤꯗ ꯀꯥꯈꯠꯇꯨꯅ ꯇꯣꯡꯈꯠꯈ꯭ꯔꯦ꯫ ꯆꯤꯡꯂꯥꯏꯁꯨ ꯒꯥꯔꯤꯗ ꯀꯥꯈꯠꯇꯨꯅ ꯐꯝꯈ꯭ꯔꯦ꯫ ꯒꯥꯔꯤꯗꯨ ꯊꯧꯕ ꯍꯧꯔꯛꯑꯒ ꯆꯤꯡꯂꯥꯏꯅ, "ꯀꯥꯏ ꯆꯠꯁꯦ ꯍꯥꯏꯅꯣ?" "ꯈꯪꯗꯦ꯫" "ꯔꯣꯁꯅꯤ, ꯊꯣꯏꯁꯅꯥ, ꯅꯕꯥꯅꯤ ꯀꯥꯏ ꯆꯠꯅꯤꯡꯒꯦ?" ꯔꯣꯁꯅꯤꯅ, "ꯑꯩꯗꯤ ꯏꯌꯥꯗ ꯌꯥꯏꯗ꯫" "ꯑꯩꯁꯨ ꯌꯥꯏ꯫" "ꯂꯩꯃꯔꯥꯝꯒꯤ ꯋꯥꯔꯣꯏ ꯒꯥꯔꯗꯦꯟꯗ ꯆꯠꯂꯁꯤꯔꯣ? ꯄꯨꯡꯁꯨ 1 ꯇꯥꯗ ꯉꯥꯏꯔꯤ, ꯌꯥꯝ ꯉꯜꯂꯤ꯫" ꯊꯣꯏꯁꯅꯥꯅ, "ꯊꯦꯡꯉꯣꯏꯗ꯭ꯔꯣ ꯌꯨꯝ ꯍꯟꯕꯗ?" "ꯀꯩꯁꯨ ꯊꯦꯡꯉꯣꯏꯗ, ꯂꯩꯃꯔꯥꯝ ꯐꯥꯎꯕꯗꯤ ꯃꯤꯅꯤꯠ 30 ꯐꯥꯎꯕ ꯐꯥꯗꯦ ꯀꯩꯅꯣ꯫" "ꯍꯣꯏ, ꯑꯗꯨꯗꯤ ꯆꯠꯂꯁꯤ꯫" ꯑꯣꯁꯤꯟꯅ, "ꯑꯗꯣ ꯂꯝꯕꯤꯗꯒꯤ ꯑꯆꯥꯄꯣꯠ ꯈꯔ ꯂꯩꯈꯤꯁꯦꯕ, ꯆꯥꯛ ꯂꯥꯝꯃꯤꯀꯣ꯫" ꯆꯤꯡꯂꯥꯏꯅ, "ꯍꯧꯔꯛꯑꯦ ꯑꯗꯨ ꯃꯥꯒꯤ ꯆꯥꯕꯩꯁꯦ ꯑꯃꯨꯛ꯫" "ꯍꯣ, ꯆꯥꯛ ꯂꯥꯝꯃꯦ, ꯀꯔꯤꯅꯣ ꯈꯪꯗꯦꯕ꯫" "ꯔꯣꯍꯤꯠ, ꯐꯥꯁ ꯐꯨꯗ ꯃꯄꯥ ꯑꯝꯗ ꯈꯥꯝꯃꯣ, ꯑꯆꯥꯄꯣꯠ ꯂꯩꯈꯤꯁꯦ꯫" "ꯍꯣꯏ꯫" ꯃꯈꯣꯏ ꯃꯉꯥꯗꯨ ꯋꯥꯔꯤ ꯁꯥꯟꯅ ꯁꯥꯟꯅꯗꯨꯅ ꯂꯥꯛꯄꯅ ꯇꯤꯗꯤꯝ ꯌꯧꯔꯦ꯫ ꯇꯤꯗꯤꯝꯒꯤ ꯅꯥꯀꯟꯗ ꯂꯩꯔꯝꯕ ꯐꯥꯁ ꯐꯨꯗ ꯑꯃꯒꯤ ꯃꯄꯥꯗ ꯈꯥꯝꯗꯨꯅ ꯑꯆꯥꯄꯣꯠ ꯂꯩꯔꯦ꯫ ꯑꯆꯥꯄꯣꯠ ꯂꯩꯕꯗꯨ ꯂꯣꯏꯔꯗꯨꯅ ꯑꯃꯨꯛ ꯒꯥꯔꯤꯗꯨ ꯊꯧꯕ ꯍꯧꯏ꯫ ꯑꯣꯁꯤꯟꯅ, "ꯀꯩꯀꯩ ꯑꯆꯥꯄꯣꯠꯅꯣ? ꯈꯔ ꯆꯥꯒꯦꯃꯤ꯫" ꯆꯤꯡꯂꯥꯏꯅ, "ꯃꯁꯤ ꯅꯨꯄꯤꯁꯦ ꯂꯥꯎꯍꯦ, ꯁꯤꯁꯦ, ꯁꯤ ꯍꯥꯟꯅ ꯆꯥꯃꯤꯟꯅꯔꯣ꯫" ꯑꯁꯤ ꯍꯥꯏꯔꯒ ꯑꯆꯥꯄꯣꯠ ꯕꯣꯛꯁ ꯑꯃ ꯄꯤꯔꯛꯏ꯫ ꯑꯣꯁꯤꯟ ꯑꯆꯥꯄꯣꯠꯇꯨ ꯂꯧꯔꯒ ꯆꯥꯕ ꯍꯧꯏ꯫ "ꯋꯥ, ꯍꯥꯎꯏꯍꯦ!" ꯔꯣꯁꯅꯤꯅ, "ꯅꯥꯀꯟꯗ ꯐꯝꯂꯤꯕ ꯑꯩꯈꯣꯏ ꯑꯅꯤꯁꯤꯅ ꯃꯨꯔꯇꯤ ꯑꯣꯏꯅ ꯎꯕ꯭ꯔꯥꯕ? ꯁꯦꯍꯦ, ꯆꯥꯎ ꯀꯩꯅꯣ, ꯅꯣꯏꯅꯤꯅ ꯃꯔꯣꯜ ꯑꯃ꯫" ꯑꯁꯨꯝꯅ ꯃꯈꯣꯏ ꯃꯉꯥꯗꯨ ꯈꯠꯅꯗꯨꯅ ꯋꯥꯔꯣꯏ ꯒꯥꯔꯗꯦꯟ ꯇꯝꯅ ꯂꯥꯛꯏ꯫ ꯒꯥꯔꯤꯗꯨ ꯄꯥꯔꯛ ꯇꯧꯔꯝꯂꯒ ꯅꯨꯄꯤ ꯑꯍꯨꯝꯗꯨ ꯍꯥꯟꯅ ꯆꯪꯉꯤ꯫ ꯅꯨꯄꯥ ꯑꯅꯤꯗꯨꯅ ꯃꯇꯨꯡꯗ ꯇꯞꯂꯤ ꯇꯞꯂꯤ ꯏꯟꯅꯩ꯫ ꯑꯣꯁꯤꯟꯅ, "ꯇꯨ, ꯇꯨ, ꯇꯨ, ꯁꯤꯗꯩ ꯐꯥꯎꯖꯤꯜꯂꯒ ꯆꯠꯂꯗꯤꯅꯦ, ꯃꯣꯏ ꯀꯩꯝꯇ ꯈꯪꯉꯣꯏꯉꯣ꯫" ꯊꯣꯏꯁꯅꯥꯅ, "ꯑꯗꯨꯅꯤ, ꯇꯤꯀꯦꯠꯇꯣ ꯁꯣꯔꯨꯝꯗ ꯀꯛꯄꯅꯦꯕ, ꯍꯨꯔꯥꯜꯂꯗꯤ ꯆꯪꯕ ꯀꯩꯝ ꯈꯪꯉꯣꯏ꯫" "ꯑꯗꯨꯗꯤ ꯆꯪꯉꯁꯦ꯫" ꯃꯅꯤꯡꯗꯒꯤ ꯆꯤꯡꯂꯥꯏꯅ, "ꯏꯕꯦꯝꯃ, ꯅꯣꯏꯀꯣ꯫" ꯑꯣꯁꯤꯟꯅ, "ꯀꯩꯅꯣꯍꯦ, ꯄꯩꯁꯥ ꯁꯦꯞ ꯑꯣꯏꯗꯣꯏꯅꯦ꯫" ꯃꯈꯣꯏ ꯃꯉꯥꯗꯨ ꯋꯥꯔꯤ ꯁꯥꯟꯅ ꯁꯥꯟꯅꯗꯨꯅ ꯇꯤꯀꯦꯠ ꯀꯛꯐꯝꯂꯣꯝꯗ ꯂꯥꯛꯏ꯫ ꯇꯤꯀꯦꯠ ꯀꯛꯑꯒ ꯃꯅꯨꯡꯗ ꯆꯪꯂꯛꯏ꯫ ꯆꯤꯡꯂꯥꯏꯅ, "ꯑꯣꯁꯤꯟ, ꯐꯝꯐꯝ ꯊꯤꯔꯛꯑꯣ꯫" "ꯍꯣꯏ꯫" ꯑꯁꯤ ꯍꯥꯏꯔꯒ ꯑꯣꯁꯤꯟꯗꯨ ꯐꯝꯐꯝ ꯖꯒꯥꯁꯤꯡꯗꯨ ꯆꯦꯞꯊ ꯆꯦꯞꯊꯗꯨꯅ ꯌꯦꯡꯉꯤ, ꯑꯗꯨꯒ, "ꯑꯁ, ꯃꯤ ꯂꯣꯏ ꯂꯩꯌꯦ꯫" ꯊꯣꯏꯁꯅꯥꯅ, "ꯑꯁꯣꯝꯗꯁꯨ ꯂꯩꯕꯅꯤ, ꯑꯁꯣꯝꯁꯨ ꯌꯦꯡꯂꯨꯁꯤ ꯂꯥꯛꯑꯣ꯫" ꯃꯈꯣꯏ ꯃꯉꯥꯗꯨ ꯐꯝꯐꯝ ꯀꯣꯏꯊꯤ ꯊꯤ, ꯂꯥꯁꯇ ꯑꯃꯈꯛ ꯍꯥꯡꯗꯨꯅ ꯂꯩꯔꯝꯕꯗꯨꯗ ꯆꯪꯉꯤ꯫ ꯆꯤꯡꯂꯥꯏꯅ, "ꯐꯝꯐꯝꯁꯦ ꯑꯅꯤꯇꯪ ꯑꯣꯏꯅꯤ ꯇꯧꯔꯤꯁꯦ꯫" ꯔꯣꯁꯅꯤꯅ, "ꯁꯣꯝ ꯅꯥꯀꯟꯒꯤꯁꯦ ꯃꯤ ꯂꯩꯇꯤꯌꯦ꯫ ꯑꯗꯨꯗꯤ ꯂꯧꯔꯛꯑꯣ ꯑꯗꯨ꯫ ꯀꯩꯁꯨ ꯇꯧꯔꯣꯏꯗ꯭ꯔꯣ?" "ꯇꯧꯔꯣꯏꯌꯦ, ꯂꯧꯔꯛꯑꯣ꯫ ꯅꯪ ꯂꯧꯆꯣꯁꯣ꯫" ꯑꯣꯁꯤꯟꯅ, "ꯑꯁ, ꯅꯣꯏꯁꯤꯗꯤꯕ꯫ ꯍꯣꯏ, ꯍꯣꯏ, ꯑꯩ ꯂꯧꯔꯛꯀꯦꯁꯦ꯫" ꯑꯁꯤ ꯍꯥꯏꯔꯒ ꯑꯣꯁꯤꯟꯗꯨ ꯆꯤꯌꯔ ꯑꯅꯤꯗꯨ ꯊꯥꯡꯉꯒ ꯂꯥꯛꯏ꯫ ꯃꯥꯅ ꯑꯗꯨꯝꯅ ꯂꯥꯛꯄꯗꯨ ꯎꯕꯗ ꯆꯤꯡꯂꯥꯏꯅ, "ꯋꯥ, ꯐꯖꯔꯦ ꯁꯈꯤ ꯇꯣꯝꯕꯤ, ꯃꯥꯟꯗ ꯃꯥꯜꯂꯦ, ꯌꯣꯡꯅ ꯌꯨꯕꯤ ꯀꯣꯟꯕꯗꯨ ꯃꯉꯥꯏꯔꯦ꯫ ꯅꯪ ꯌꯥꯝ ꯍꯧꯔꯛꯀꯅꯨꯀꯣ ꯅ꯫ ꯅꯇꯩ ꯅꯅꯥꯎ ꯀꯦꯅꯕꯗꯣ ꯅꯌꯨꯝꯗ, ꯁ꯭ꯋꯥꯏꯗ ꯇꯧꯔꯛꯀꯅꯨ, ꯌꯦꯡꯅꯤꯡꯗꯦꯀꯣ꯫" ꯔꯣꯍꯤꯠꯅ, "ꯑꯃ ꯋꯥꯠꯂꯤꯌꯦ꯫" ꯔꯣꯁꯅꯤꯅ, "ꯑꯁꯣꯝꯗ ꯑꯃꯗꯤ ꯂꯩꯍꯧꯕꯅꯦ, ꯑꯗꯨ ꯂꯧꯔꯛꯑꯣ꯫" ꯔꯣꯍꯤꯠꯅ, "ꯌꯥꯒꯗ꯭ꯔꯣ?" "ꯌꯥꯅꯤꯌꯦ꯫" "ꯑꯣꯀꯦ, ꯂꯧꯔꯛꯀꯦ, ꯂꯩꯔꯝꯃꯨꯀꯣ꯫" ꯔꯣꯍꯤꯠꯁꯨ ꯊꯪꯅꯕꯗꯒꯤ ꯆꯤꯌꯔ ꯑꯃ ꯂꯧꯗꯨꯅ ꯂꯥꯛꯏ꯫ ꯑꯗꯨꯒ ꯇꯦꯕꯜ ꯑꯃ ꯂꯩꯕꯗꯨꯗ ꯅꯥꯀꯟ ꯅꯥꯀꯟꯗ ꯏꯀꯣꯏ ꯀꯣꯏꯅ ꯊꯥꯏ ꯃꯈꯣꯏꯁꯤꯡꯗꯨ ꯐꯝꯊꯔꯛꯏ꯫ ꯆꯤꯡꯂꯥꯏ ꯑꯆꯥꯄꯣꯠꯁꯤꯡꯗꯨ ꯄꯨꯊꯣꯔꯛꯏ, ꯑꯗꯨꯒ, "ꯁꯦ, ꯆꯤꯀꯟ ꯕꯤꯔꯌꯥꯅꯤꯁꯦ ꯑꯅꯤꯅꯦ, ꯕꯤꯐꯅ ꯑꯍꯨꯝ, ꯑꯃꯅ ꯆꯤꯀꯟ ꯀꯔꯤꯅꯦ, ꯀꯅꯥꯅꯣ ꯕꯤꯐ ꯆꯥꯗꯦꯗꯣ?" "ꯔꯣꯁꯅꯤ ꯆꯥꯗꯦꯝꯅꯤ, ꯊꯧꯔꯥꯅꯤꯅꯤꯅ꯫" "ꯑꯣ, ꯔꯣꯁꯅꯤ, ꯁꯦ, ꯅꯪ ꯆꯥꯔꯣ ꯆꯤꯀꯟꯁꯦ꯫" "ꯍꯣꯏ꯫" ꯑꯣꯁꯤꯟꯅ, "ꯑꯩꯗꯤ ꯄꯨꯛꯄꯨ ꯄꯤꯛ ꯊꯜꯂꯦꯗ ꯇꯧꯔꯤꯁꯦ꯫" "ꯀꯔꯤꯒꯤ ꯊꯟꯕ? ꯆꯥꯗꯕ ꯌꯥꯔꯣꯏꯍꯦ꯫ ꯉꯁꯥꯏ ꯏꯁꯧ ꯌꯥꯝ ꯇꯧꯈꯤꯗꯥꯏꯅꯦ ꯅꯪ?" "ꯍꯣ, ꯆꯥꯅꯤꯡꯗ꯭ꯔꯦꯕ꯫" ꯆꯤꯡꯂꯥꯏꯅ, "ꯀꯔꯤꯒꯤ ꯆꯥꯅꯤꯡꯗꯕ? ꯌꯥꯔꯣꯏ, ꯅꯝꯁꯤꯜꯂꯛꯀꯅꯤꯀꯣ ꯑꯩꯗꯤ꯫ ꯅꯪ ꯆꯥꯎꯋꯣ, ꯏꯟꯕꯤꯔꯛꯀꯦ꯫" "ꯑꯁ, ꯅꯕꯥꯅꯤ ꯀꯥꯎꯊꯔꯛꯑꯅꯤ ꯑꯩꯅ ꯉꯁꯤꯀꯣ꯫ ꯃꯤꯠꯃꯥꯡꯁꯤꯗꯀꯣ ꯌꯥꯝ ꯍꯧꯔꯛꯀꯅꯨꯍꯦ꯫" ꯆꯤꯡꯂꯥꯏꯅ, "ꯑꯩꯅ ꯅꯠꯇꯦꯕꯅꯤ ꯔꯣꯁꯅꯤ ꯅꯪꯕꯣ, ꯃꯥꯅꯅꯦꯕ꯫" ꯑꯣꯁꯤꯟꯅ, "ꯀꯔꯤ? ꯑꯩꯅꯅꯤ ꯀꯥꯏꯅ?" ꯔꯣꯁꯅꯤꯅ, "ꯏꯇꯣꯟꯇꯅꯦ, ꯑꯁ꯭ꯋꯥꯏꯗ ꯊꯣꯛꯑꯒꯦꯀꯣ, ꯈꯣꯡꯒ꯭ꯔꯥꯏ ꯆꯜꯂꯒ ꯆꯥꯔꯨꯔꯅꯤ ꯑꯩ꯫" ꯔꯣꯁꯅꯤꯅ ꯑꯗꯨꯝꯅ ꯍꯦꯛ ꯍꯥꯏꯔꯛꯄꯗꯨꯗ ꯉꯥꯡꯅꯔꯝꯕ ꯑꯅꯤꯗꯨ ꯆꯞ ꯆꯞ ꯂꯦꯞꯅꯈ꯭ꯔꯦ꯫ ꯑꯗꯨꯒ ꯋꯥꯔꯤ ꯁꯥꯟꯅ ꯁꯥꯟꯅꯗꯨꯅ ꯑꯆꯥꯄꯣꯠꯁꯤꯡꯗꯣ ꯆꯥꯏ꯫ ꯑꯆꯥꯄꯣꯠꯇꯨ ꯆꯥꯕ ꯂꯣꯏꯔꯒ ꯆꯤꯡꯂꯥꯏꯒ ꯑꯣꯁꯤꯟꯒꯗꯨ ꯍꯥꯏꯐꯦꯠ ꯑꯁ꯭ꯋꯥꯏꯐꯥꯎ ꯆꯠꯂꯨꯒꯦ, ꯂꯩꯔꯝꯃꯣ ꯍꯥꯏꯗꯅ ꯃꯈꯣꯏ ꯑꯅꯤꯗꯨ ꯆꯠꯈ꯭ꯔꯦ꯫ ꯔꯣꯁꯅꯤ, ꯊꯣꯏꯁꯅꯥ, ꯔꯣꯍꯤꯠ ꯃꯈꯣꯏ ꯑꯍꯨꯝꯇꯃꯛ ꯃꯐꯝꯗꯨꯗ ꯂꯩꯍꯧꯏ꯫ ꯂꯩꯍꯧꯔꯤꯕ ꯑꯍꯨꯝꯗꯨ ꯋꯥ ꯃꯆꯦꯠ ꯑꯃ ꯐꯥꯎꯕ ꯉꯥꯡꯅꯗꯦ, ꯇꯨꯃꯤꯟ ꯇꯨꯃꯤꯟ ꯂꯩꯅꯩ꯫ ꯉꯥꯏꯍꯥꯛ ꯃꯤꯅꯤꯠ 5ꯃꯨꯛ ꯑꯗꯨꯝꯅ ꯂꯩꯔꯒ ꯑꯆꯤꯛꯄꯗꯨ ꯔꯣꯍꯤꯠꯅ ꯊꯨꯒꯥꯏꯔꯛꯏ꯫ "ꯉꯁꯥꯏꯗꯩ ꯂꯩꯔꯤꯁꯦ ꯃꯤꯡ ꯈꯪꯗ꯭ꯔꯤ꯫" ꯔꯣꯁꯅꯤꯅ, "ꯑꯩꯒꯤꯅ ꯔꯣꯁꯅꯤ, ꯃꯥꯒꯤꯅ ꯊꯣꯏꯁꯅꯥ꯫" "ꯑꯣ, ꯅꯣꯏ ꯁ꯭ꯀꯨꯜ ꯄꯨꯟꯅ ꯇꯝꯃꯤꯟꯅꯔꯛꯄ꯭ꯔꯣ?" "ꯇꯝꯃꯤꯟꯅꯗꯦꯗ, ꯁꯤꯗ ꯑꯍꯥꯟꯕ ꯄꯨꯟꯕꯅꯤ꯫" "ꯑꯣ, ꯐꯥꯔꯁ ꯁꯦꯝ ꯀꯥꯕꯁꯦ ꯅꯨꯡꯉꯥꯏꯕ꯭ꯔꯣ?" "ꯑꯗꯨꯝ, ꯅꯪꯁꯨ ꯀꯥꯕꯅꯤꯅ ꯈꯪꯉꯝꯅꯤꯗ꯫ ꯑꯩꯗꯤ ꯊꯥꯔꯠ ꯁꯦꯝꯅꯤ꯫" "ꯑꯦ, ꯊꯥꯖꯗ꯭ꯔꯣ ꯍꯥꯏꯁꯦ?" "ꯊꯥꯖꯩꯗ꯫" ꯊꯣꯏꯁꯅꯥꯗꯤ ꯉꯥꯡꯅꯔꯤꯕꯗꯨ ꯅꯣꯛꯐꯦꯠ ꯇꯧꯅ ꯇꯥꯗꯨꯅ ꯂꯩ꯫ ꯔꯣꯍꯤꯠ ꯊꯣꯏꯁꯅꯥꯗ ꯑꯣꯟꯁꯤꯟꯗꯨꯅ, "ꯃꯥꯗꯤ ꯋꯥ ꯀꯌꯥ ꯉꯥꯡꯒꯟꯗꯦꯅ?" "ꯑꯩꯕꯨꯔꯣ?" "ꯍꯣꯏ꯫" ꯊꯣꯏꯁꯅꯥꯅ, "ꯅꯣꯏꯅ ꯋꯥꯔꯤ ꯁꯥꯟꯅꯕꯗꯨ ꯇꯥꯔꯤꯅꯤ꯫" ꯇꯟꯖꯥꯗꯨꯗ ꯊꯣꯏꯁꯅꯥꯒꯤ ꯐꯣꯟꯗ ꯀꯣꯜ ꯑꯃ ꯂꯥꯛꯏ꯫ ꯐꯣꯟꯗꯣ ꯄꯥꯏꯔꯒ ꯃꯄꯥꯟꯗ ꯊꯣꯛꯂꯛꯏ꯫ ꯊꯣꯏꯁꯅꯥꯅ, "ꯍꯜꯂꯣ, ꯌꯥꯝꯕꯣ꯫ ꯀ꯭ꯂꯥꯁ ꯂꯣꯏꯔꯕꯣ?" "ꯎꯝ, ꯂꯣꯏꯔꯦ꯫ ꯂꯧꯕ ꯂꯥꯛꯑꯣꯔꯣ?" "ꯑꯩꯗꯣ ꯂꯩꯃꯔꯥꯝꯗ ꯂꯩ꯫" "ꯑꯦ, ꯀꯩꯗꯧꯔꯤꯕ ꯅꯪꯗꯤ ꯑꯗꯨꯗ?" "ꯉꯁꯤꯗꯣ ꯀ꯭ꯂꯥꯁ ꯉꯟꯅ ꯂꯣꯏꯕ, ꯌꯥꯝꯕꯨꯡ, ꯅꯪ ꯁꯥꯎꯔꯛꯀꯅꯨꯀꯣ, ꯑꯩꯗꯣ ꯍꯥꯏꯔꯝꯗ꯭ꯔꯦꯕ꯫ ꯑꯗꯣ ꯅꯪ ꯊꯕꯛ ꯆꯤꯜꯂꯝꯒꯗ꯭ꯔꯥꯅ ꯈꯟꯕꯒꯤ ꯍꯥꯏꯔꯝꯗꯕꯅꯦꯕ꯫" ꯃꯦꯀꯤꯔꯥ ꯁꯥꯎꯅꯤꯡꯕꯗꯨ ꯐꯥꯊꯔꯒ, "ꯐꯔꯦ ꯐꯔꯦ, ꯍꯜꯂꯛꯑꯒ ꯍꯥꯏꯔꯛꯎꯀꯣ꯫" ꯑꯁꯤ ꯍꯥꯏꯔꯒ ꯀꯣꯜꯗꯣ ꯀꯛꯊꯠꯂꯤ꯫ ꯊꯣꯏꯁꯅꯥ ꯈꯨꯗꯛꯇ ꯃꯌꯨꯝꯗ ꯍꯟꯅꯤꯡꯉꯛꯄ ꯐꯥꯎꯏ꯫ ꯃꯁꯥꯅ ꯃꯔꯥꯜ ꯑꯃ ꯂꯩꯖꯔꯦ ꯍꯥꯏꯕꯁꯤ ꯃꯥ ꯈꯪꯏ꯫ ꯍꯣꯔꯦꯟ ꯀꯔꯤ ꯍꯥꯏꯔꯛꯄ ꯍꯥꯏꯕꯒꯤ ꯋꯥꯈꯜꯗ ꯃꯪꯗꯨꯅ ꯉꯥꯏꯍꯥꯛ ꯂꯦꯞꯄꯒ ꯂꯩ꯫ ꯒ꯭ꯌꯥꯟ ꯇꯥꯔꯛꯇꯨꯅ ꯄ꯭ꯔꯞ ꯄ꯭ꯔꯞ ꯑꯃꯨꯛ ꯆꯪꯂꯛꯇꯨꯅ ꯔꯣꯁꯅꯤꯗ ꯑꯣꯟꯁꯤꯟꯗꯨꯅ, "ꯔꯣꯁꯅꯤ, ꯆꯠꯂꯁꯤ꯫" "ꯑꯦ, ꯀꯩꯗꯧꯔꯒꯦ?" "ꯀꯩꯁꯨ ꯇꯧꯗꯦ, ꯆꯠꯂꯁꯦꯕ꯫" ꯔꯣꯍꯤꯠꯁꯨ ꯉꯛꯅ, "ꯑꯩ ꯆꯤꯡꯂꯥꯏ ꯐꯣꯟ ꯇꯧꯒꯦ꯫" ꯑꯁꯤ ꯍꯥꯏꯔꯒ ꯐꯣꯟ ꯄꯨꯊꯣꯛꯂꯒ ꯀꯣꯜ ꯇꯧꯏ꯫ ꯔꯤꯡꯗꯨ ꯍꯦꯛ ꯆꯠꯄꯒ ꯄꯥꯏꯈꯠꯂꯛꯇꯦ꯫ ꯉꯥꯏꯍꯥꯛ ꯆꯠꯂꯒ ꯄꯥꯏꯔꯛꯏ꯫ ꯆꯤꯡꯂꯥꯏꯅ, "ꯏꯇꯩ ꯏꯅꯥꯎ ꯉꯥꯏꯍꯥꯛꯇ ꯀꯦꯅꯒꯦ, ꯗꯣꯟ ꯗꯤꯁꯇꯔꯕ꯫" ꯑꯁꯤ ꯍꯥꯏꯔꯒ ꯀꯣꯜꯗꯨ ꯀꯛꯈ꯭ꯔꯦ꯫ ꯔꯣꯍꯤꯠ ꯍꯥꯏꯐꯝ ꯈꯪꯗ ꯌꯦꯡꯂꯛꯏ ꯊꯣꯏꯁꯅꯥꯗ꯫ ꯊꯣꯏꯁꯅꯥꯒꯤ ꯅꯨꯡꯁꯨꯛ ꯅꯨꯡꯖꯥꯡꯅꯕ ꯁꯛꯐꯝꯗꯨꯗ ꯂꯩ꯫ ꯃꯗꯨ ꯎꯕꯗ ꯔꯣꯍꯤꯠꯅ, "ꯊꯦꯡꯉꯕꯣ?" "ꯍꯣꯏ꯫" ꯔꯣꯁꯅꯤꯅ, "ꯀꯩ ꯍꯥꯏꯔꯛꯏꯅꯣ?" ꯔꯣꯍꯤꯠꯅ ꯑꯃꯨꯛ, "ꯗꯣꯟ ꯗꯤꯁꯇꯔꯕ" ꯑꯩ꯫ "ꯕꯥ, ꯐꯩ ꯐꯩ, ꯑꯩ ꯊꯤꯛ ꯇꯧꯔꯨꯒꯦ ꯍꯦꯔꯥ꯫" ꯑꯁꯤ ꯍꯥꯏꯔꯒ ꯔꯣꯁꯅꯤꯗꯣ ꯆꯠꯈ꯭ꯔꯦ꯫ ꯊꯣꯏꯁꯅꯥꯒ ꯔꯣꯍꯤꯠꯀꯗꯨ ꯀꯔꯤꯃꯠꯇ ꯍꯥꯏꯅꯗ ꯇꯨꯃꯤꯟꯅ ꯐꯝꯗꯨꯅ ꯂꯩ꯫ ꯔꯣꯍꯤꯠꯇꯤ ꯊꯣꯏꯁꯅꯥꯗ ꯑꯃꯨꯛꯃꯨꯛ ꯌꯦꯡꯉꯤ꯫ ꯊꯣꯏꯁꯅꯥ ꯍꯟꯅ ꯌꯦꯡꯂꯨꯗꯦ꯫ ꯔꯣꯁꯅꯤꯅ ꯑꯅꯤꯗꯨ ꯄꯨꯔꯒ ꯂꯥꯛꯏ꯫ ꯑꯣꯁꯤꯟꯅ, "ꯊꯣꯏꯁꯅꯥ, ꯀꯩꯗꯧꯔꯒꯦ?" "ꯆꯠꯂꯁꯦ꯫" "ꯍꯣꯏ ꯍꯣꯏ, ꯆꯠꯂꯁꯦ꯫" ꯑꯁꯤ ꯍꯥꯏꯔꯒ ꯃꯈꯣꯏ ꯃꯉꯥꯗꯨ ꯒꯥꯔꯗꯦꯟꯗꯨꯗꯒꯤ ꯊꯣꯛꯂꯛꯏ꯫ ꯒꯥꯔꯤꯗ ꯃꯈꯣꯏ ꯃꯉꯥꯗꯨ ꯀꯥꯈꯠꯇꯨꯅ ꯐꯝꯃꯤ꯫ ꯊꯣꯏꯁꯅꯥ ꯐꯣꯟꯗꯨꯗ ꯍꯟꯖꯤꯟ ꯍꯟꯖꯤꯟ ꯌꯦꯡꯗꯨꯅ ꯂꯩ꯫ ꯃꯥꯒꯤ ꯃꯑꯣꯡꯗꯨꯗ ꯅꯥꯀꯟꯗ ꯐꯝꯕ ꯔꯣꯁꯅꯤꯅ, "ꯀꯔꯤ ꯇꯧꯔꯒꯦ ꯃꯤ ꯅꯨꯄꯤ?" ꯊꯣꯏꯁꯅꯥ ꯇꯞꯅ ꯋꯥꯔꯤꯁꯤꯡꯗꯨ ꯔꯣꯁꯅꯤꯗ ꯇꯝꯃꯤ꯫ ꯔꯣꯁꯅꯤ ꯇꯞꯅ, "ꯕꯥ, ꯁꯛ ꯀꯔꯤ ꯀꯔꯤꯒ ꯃꯥꯜꯂꯤ, ꯄꯥꯈꯠꯍꯟꯕꯤꯒ ꯇꯧꯋꯦꯕ ꯁ꯭ꯋꯥꯏꯁꯤꯗ꯫ ꯅꯪ ꯏꯟꯗꯔꯝꯃꯨꯔ ꯅꯥ?" "ꯆꯠꯂꯣꯍꯦ ꯑꯥꯗ, ꯅꯪ ꯃꯆꯨꯕ꯫" ꯇꯟꯖꯥꯗꯨꯗ ꯊꯣꯏꯁꯅꯥꯒꯤ ꯐꯣꯟꯗ ꯃꯦꯁꯦꯖ ꯂꯥꯛꯄꯒꯤ ꯚꯥꯏꯕ꯭ꯔꯦꯠ ꯇꯧꯔꯛꯄꯗꯨꯗ ꯍꯥꯡꯗꯣꯛꯇꯨꯅ ꯌꯦꯡꯉꯤ꯫ ꯑꯟꯅꯣꯟ ꯅꯝꯕꯔ ꯑꯃꯗꯒꯤ ꯃꯦꯁꯦꯖ ꯑꯃ ꯂꯥꯛꯏ꯫ "ꯅꯪꯁꯨ ꯃꯥꯒ ꯅꯛꯅꯔꯨꯕꯒꯤ ꯅꯪꯒꯤꯁꯨ ꯃꯇꯝ ꯌꯧꯔꯛꯂꯦꯅꯦ꯫ ꯄꯥꯝꯃꯨꯏꯍꯦ, ꯄꯣꯡꯕꯗ ꯉꯥꯏꯔꯤꯕ ꯅꯪꯁꯦ ꯄꯣꯝꯅ ꯄꯣꯝꯅ ꯂꯩꯈꯣꯛꯇꯒꯤ ꯊꯥꯗꯠꯄ ꯇꯥꯔꯦꯗꯣ꯫" ꯊꯣꯏꯁꯅꯥ ꯐꯣꯟꯗꯨꯗ ꯌꯦꯡꯂꯒ ꯂꯩꯕꯗꯨꯗ ꯅꯥꯀꯟꯗꯒꯤ ꯔꯣꯁꯅꯤꯅ, "ꯌꯥꯝꯕꯨꯡꯅ ꯆꯩꯔꯛꯏꯔꯣ ꯚꯥꯏ?" "ꯅꯠꯇꯦꯗ꯫" ꯑꯁꯤ ꯍꯥꯏꯔꯒ ꯐꯣꯟꯗꯨ ꯂꯣꯛ ꯇꯧꯁꯤꯜꯂꯒ ꯑꯃꯨꯛ ꯕꯦꯒꯇ ꯍꯥꯞꯆꯤꯟꯈ꯭ꯔꯦ꯫ ꯑꯁꯨꯝꯅ ꯂꯥꯛꯄꯅ ꯃꯌꯨꯝ ꯃꯌꯨꯝꯗ ꯗ꯭ꯔꯣꯞ ꯇꯧꯔꯝꯃꯤ꯫ ꯊꯣꯏꯁꯅꯥ ꯃꯌꯨꯝ ꯌꯧꯕꯒ ꯃꯥꯡꯒꯣꯟꯗ ꯃꯃꯥ ꯂꯩꯃꯗꯨ ꯐꯝꯗꯨꯅ ꯂꯩꯔꯝꯃꯤ꯫ ꯊꯣꯏꯁꯅꯥ ꯃꯃꯥꯒꯤ ꯃꯅꯥꯛ ꯆꯪꯂꯛꯇꯨꯅ ꯅꯥꯀꯟꯗ ꯊꯥꯔꯤꯕ ꯁꯣꯐꯥꯗꯨꯗ ꯇꯞꯅ ꯐꯝꯊꯔꯛꯏ꯫ ꯑꯗꯨꯒ ꯃꯃꯥꯗ, "ꯀꯩꯗꯧꯔꯒꯦ ꯏꯃꯥ? ꯁꯛꯐꯝꯗꯣ ꯀꯩꯅꯣꯝꯃ ꯇꯧꯔꯒ ꯂꯩꯔꯝꯃꯤꯅ?" ꯂꯩꯃ ꯃꯆꯥꯅꯨꯄꯤꯒꯤ ꯃꯈꯣꯜꯗꯨꯗ ꯌꯦꯡꯊꯣꯔꯛꯑꯒ, "ꯀꯔꯥꯏ ꯆꯠꯂꯨꯒꯦ ꯅꯪꯕꯣ? ꯄꯨꯡꯁꯦ 5 ꯇꯥꯔꯦ꯫" "ꯏꯃꯥꯟꯅꯕꯤꯈꯩ ꯑꯆꯥꯄꯣꯠ ꯆꯥꯕ ꯆꯠꯂꯨꯕꯗ ꯈꯔ ꯊꯦꯡꯗꯣꯛꯈ꯭ꯔꯦ ꯏꯃꯥ꯫" "ꯐꯔꯦ ꯐꯔꯦ꯫" "ꯏꯃꯥ, ꯀꯩꯗꯧꯔꯒꯦ ꯅꯪ?" "ꯏꯆꯥ ꯅꯤꯉꯣꯜ ꯄꯣꯛꯂꯨꯕ ꯑꯩꯒꯤ ꯏꯔꯥꯏꯕꯛ ꯑꯣꯏꯒꯗꯧꯔꯤꯕ꯭ꯔꯥ?" "ꯀꯔꯤ ꯇꯧꯔꯒꯦ ꯏꯃꯥ?" "ꯏꯃꯥꯒꯤ ꯏꯕꯦꯝꯃ, ꯏꯃꯥꯅ ꯇꯠꯇꯅ ꯅꯉꯣꯟꯗ ꯍꯥꯏꯈꯤꯕ ꯋꯥꯗꯣ ꯀꯥꯎꯔꯕ꯭ꯔꯣ ꯅꯪꯕꯣ? ꯏꯃꯥꯅ ꯀꯩꯗꯧꯉꯩꯗ ꯊꯤꯛ ꯅꯦꯝꯕ ꯃꯤꯅ ꯊꯥ ꯂꯥꯝꯂꯨꯅꯣ ꯍꯥꯏꯅ ꯍꯥꯏꯕ ꯅꯠꯇ꯭ꯔꯣ ꯅꯪꯕꯣ?" ꯊꯣꯏꯁꯅꯥ ꯃꯃꯥꯅ ꯍꯥꯏꯔꯤꯕ ꯋꯥꯗꯨ ꯇꯁꯦꯡꯅ ꯃꯥ ꯒ꯭ꯌꯥꯟ ꯇꯥꯗꯦ꯫ ꯑꯃꯨꯛꯀꯁꯨ, "ꯏꯃꯥ, ꯀꯩꯅꯣ? ꯑꯩ ꯒ꯭ꯌꯥꯟ ꯇꯥꯗ꯭ꯔꯦ꯫ ꯐꯖꯅ ꯍꯥꯏꯌꯨꯕ꯫" "ꯅꯪꯗꯤ ꯅꯌꯥꯝꯕꯒ ꯇꯤꯟꯅꯕ, ꯏꯕꯨꯡꯉꯣ ꯃꯦꯀꯤꯔꯥꯁꯀ ꯈꯪꯅꯕ ꯑꯣꯏꯔꯦ?" ꯊꯣꯏꯁꯅꯥ ꯃꯃꯥꯒꯤ ꯋꯥꯍꯩꯗꯨꯗ ꯁ꯭ꯋꯥꯏ ꯂꯥꯎꯏ꯫ ꯂꯩꯃ ꯃꯆꯥꯅꯨꯄꯤꯗ ꯌꯦꯡꯗꯨꯅ ꯂꯩ꯫ ꯑꯅꯤꯗꯣ ꯉꯥꯏꯍꯥꯛ ꯋꯥ ꯉꯥꯡꯅꯗꯦ꯫ ꯂꯩꯃꯅ ꯑꯆꯤꯛꯄꯗꯨ ꯊꯨꯒꯥꯏꯔꯗꯨꯅ, "ꯊꯣꯏꯕꯤ, ꯅꯪꯅ ꯁꯨꯛ ꯌꯥꯝꯅ ꯄꯪꯉꯤꯁꯤꯕꯨ ꯀꯩꯒꯤꯅꯣ? ꯃꯤꯅ ꯑꯋꯥ ꯃꯊꯛ ꯊꯪꯅꯕ ꯅꯪ ꯌꯥꯝ ꯇꯧꯏ꯫ ꯅꯕꯨꯡ ꯑꯁꯤꯅ ꯈꯪꯉꯒ ꯀꯔꯤꯅꯣ ꯑꯣꯏꯒꯗꯧꯔꯤꯕꯁꯤꯕꯣ? ꯍꯥ? ꯀꯔꯤꯅꯣꯕ?" "ꯀꯅꯥꯅ ꯀꯩ ꯍꯥꯏꯔꯛꯑꯒꯦ ꯏꯃꯥ?" "ꯃꯤꯅ ꯅꯤꯝꯐꯨ ꯅꯤꯝꯐꯨ ꯉꯥꯡꯅꯔꯤꯁꯦ ꯅꯪ ꯇꯥꯗꯕ꯭ꯔꯣ? ꯅꯄꯥꯕꯨꯡꯒꯤ ꯃꯅꯥ ꯌꯧꯈ꯭ꯔꯕꯗꯤ ꯅꯪ ꯀꯔꯤ ꯑꯣꯏꯅꯤ? ꯅꯁꯥꯅ ꯈꯪꯖꯗꯕ꯭ꯔꯣ?" ꯂꯩꯃ ꯋꯥꯍꯩꯁꯤꯡꯁꯦ ꯍꯥꯏꯔꯒ ꯃꯄꯤꯁꯨ ꯇꯥꯔꯛꯏ꯫ ꯊꯣꯏꯁꯅꯥ ꯀꯔꯤꯃꯇ ꯈꯨꯝꯃꯝꯗ ꯏꯃꯨꯡ ꯆꯪꯈ꯭ꯔꯦ꯫ ꯂꯩꯃꯗꯨ ꯃꯆꯥꯅꯨꯄꯤꯅ ꯆꯪꯈꯤꯕꯗꯨ ꯌꯦꯡꯗꯨꯅ ꯂꯩꯍꯧꯏ꯫ ꯊꯣꯏꯁꯅꯥ ꯗ꯭ꯔꯦꯁ ꯐꯥꯎ ꯍꯣꯡꯗ ꯐꯃꯨꯡ ꯇꯨꯃꯤꯟ ꯍꯤꯞꯇꯨꯅ ꯂꯩ꯫ ꯃꯤꯅꯠ 10ꯃꯨꯛ ꯂꯩꯔꯒ ꯃꯥꯒꯤ ꯕꯦꯒꯇꯒꯤ ꯀꯣꯜ ꯑꯃ ꯂꯥꯛꯏ꯫ ꯊꯣꯏꯁꯅꯥ ꯐꯣꯟꯒꯤ ꯔꯤꯡꯇꯣꯟꯗꯨꯗ ꯒ꯭ꯌꯥꯟ ꯂꯥꯛꯇꯨꯅ ꯕꯦꯒꯇꯒꯤ ꯐꯣꯟ ꯂꯧꯊꯣꯛꯑꯒ ꯄꯥꯏꯈꯠꯂꯤ꯫ "ꯍꯜꯂꯣ, ꯍꯜꯂꯛꯇ꯭ꯔꯤꯕꯣ?" "ꯍꯜꯂꯛꯑꯦ꯫" "ꯀꯩꯝꯇ ꯍꯥꯏꯔꯛꯇꯦꯅ?" "ꯃꯃꯥꯒ ꯋꯥꯔꯤ ꯁꯥꯟꯅꯔꯨꯕ꯫" "ꯑꯣ, ꯋꯥꯔꯤ ꯌꯥꯝ ꯁꯥꯟꯅꯅꯤꯡꯗꯕ ꯃꯥꯜꯂꯤꯗ꯫" "ꯑꯗꯨꯏ ꯅꯠꯇꯦ꯫" "ꯐꯔꯦ ꯐꯔꯦ, ꯋꯥꯔꯝꯃꯅꯤ, ꯄꯣꯊꯥꯔꯣ꯫" ꯑꯁꯤ ꯍꯥꯏꯔꯝꯂꯒ ꯃꯦꯀꯤꯔꯥꯁ ꯐꯣꯟ ꯀꯛꯊꯠꯂꯤ꯫ ꯊꯣꯏꯁꯅꯥꯗꯨ ꯐꯣꯟꯗꯨꯗ ꯌꯦꯡꯂꯒ ꯄꯦꯔꯤ ꯄꯦꯔꯤ ꯇꯧꯗꯨꯅ ꯃꯇꯣꯟꯇ ꯍꯥꯏꯖꯩ, "ꯅꯨꯡꯁꯤꯕꯁꯤꯕꯨ ꯑꯁꯨꯛ ꯌꯥꯝꯅ ꯋꯥꯕ꯭ꯔꯥ? ꯍꯧꯔꯛꯄꯗ ꯉꯥꯏꯔꯤꯉꯩ ꯑꯁꯨꯛ ꯌꯥꯝꯅ ꯋꯥꯔꯤꯁꯤꯅ ꯀꯔꯤꯒꯤ? ꯑꯩꯈꯣꯏꯒ ꯃꯣꯏꯒ ꯊꯥꯛ ꯌꯥꯝꯅ ꯈꯦꯠꯅꯩ ꯍꯥꯏꯕꯒꯤ ꯃꯤꯅ ꯍꯥꯏꯅꯔꯤ ꯖꯥꯠꯂꯥ? ꯑꯩ ꯃꯇꯤꯛ ꯆꯥꯗꯕꯒꯤ ꯑꯣꯏꯔꯖꯥꯠꯂꯥ?" ꯋꯥꯍꯩꯁꯤꯡꯁꯦ ꯍꯥꯏꯔꯒ ꯊꯣꯏꯁꯅꯥꯗꯨ ꯍꯤꯛ ꯍꯤꯛ ꯂꯥꯎꯅ ꯑꯃꯨꯛ ꯀꯞꯊꯣꯔꯛꯂꯦ꯫ ꯂꯩꯃꯁꯨ ꯃꯆꯥꯅꯨꯄꯤꯒꯤ ꯀꯥꯗ ꯆꯪꯂꯛꯄꯗ ꯃꯄꯥ ꯍꯦꯛ ꯆꯥꯟꯅꯔꯨꯔꯦ, ꯃꯆꯥꯅꯨꯄꯤꯅ ꯀꯞꯂꯒ ꯂꯩꯔꯝꯕꯗꯨ ꯎꯕꯒ꯫ ꯃꯆꯥꯅꯨꯄꯤꯒꯤ ꯃꯅꯥꯛ ꯆꯪꯂꯛꯇꯨꯅ ꯐꯃꯨꯡ ꯃꯆꯤ ꯑꯃꯗ ꯐꯝꯊꯩ꯫ ꯊꯣꯏꯁꯅꯥ ꯃꯃꯥ ꯆꯪꯂꯛꯄꯗꯨꯗ ꯃꯄꯤꯁꯤꯡꯗꯨ ꯐꯠ ꯐꯠ ꯇꯩꯊꯣꯛꯏ꯫ ꯑꯗꯨꯒ ꯍꯤꯞꯂꯝꯕꯗꯒꯤ ꯍꯧꯒꯠꯇꯨꯅ ꯐꯝꯗꯨꯅ ꯂꯩ꯫ ꯂꯩꯃ ꯃꯆꯥꯅꯨꯄꯤꯗ ꯌꯦꯡꯗꯨꯅ, "ꯏꯃꯥꯅ ꯅꯉꯣꯟꯗ ꯆꯩꯕꯗꯤ ꯅꯪꯕꯨ ꯐꯍꯟꯅꯤꯡꯕꯒꯤꯅꯤ꯫ ꯅꯈꯣꯏꯒꯤ ꯅꯨꯡꯁꯤꯅꯕꯗ ꯏꯃꯥꯅ ꯊꯤꯡꯕ ꯅꯠꯇꯦ꯫ ꯅꯨꯄꯥ ꯍꯥꯏꯕꯁꯤꯗꯤ ꯅꯨꯄꯥꯅꯤꯗꯣ, ꯇꯧꯒꯦꯗ ꯉꯝꯃꯤ꯫ ꯁꯤꯡꯅ ꯂꯣꯏꯅꯧ, ꯏꯃꯥꯁꯨ ꯅꯣꯏꯒꯤ ꯆꯍꯤ ꯃꯇꯥꯡꯗꯣ ꯀꯥꯜꯂꯛꯇꯦ꯫ ꯏꯃꯥꯒꯤ ꯏꯕꯦꯝꯃ, ꯅꯨꯡꯁꯤꯕ ꯍꯥꯏꯕꯁꯤꯗꯤ ꯇꯁꯦꯡꯅ ꯅꯨꯡꯁꯤꯔꯕꯗꯤ ꯊꯃꯣꯏꯗ ꯌꯦꯛꯂꯒ ꯊꯝꯈꯤꯕ ꯅꯨꯡꯁꯤꯕꯒꯤ ꯃꯃꯤ ꯑꯃ ꯀꯣꯛꯄꯁꯨ ꯉꯝꯂꯣꯏ꯫ ꯏꯁꯤꯡꯅ ꯆꯥꯝꯊꯣꯛꯂꯕꯁꯨꯅꯦ ꯀꯣꯛꯂꯣꯏ꯫ ꯃꯃꯜ ꯂꯩꯕ ꯄꯣꯠ ꯀꯌꯥ ꯑꯃꯅ ꯆꯥꯝꯗꯨꯅꯁꯨ ꯀꯩꯗꯧꯅꯨꯡꯗ ꯀꯣꯛꯑꯣꯏꯌꯦ꯫ ꯅꯨꯡꯁꯤꯕ ꯍꯥꯏꯕꯁꯦ ꯌꯥꯝꯅ ꯂꯨꯕꯅꯤ ꯏꯃꯥꯒꯤ ꯏꯕꯦꯝꯃ꯫" ꯂꯩꯃ ꯃꯆꯥꯕꯨ ꯊꯦꯝꯖꯤꯟꯕꯤꯔꯛꯏ꯫ ꯊꯣꯏꯁꯅꯥ ꯀꯞꯂꯤ ꯀꯞꯂꯤ ꯃꯃꯥꯗ ꯌꯦꯡꯗꯨꯅ, "ꯏꯃꯥ, ꯑꯩꯒ ꯃꯥꯒꯁꯤ ꯌꯥꯝꯅ ꯆꯥꯟꯅꯗ꯭ꯔꯕꯣ? ꯃꯤꯅ ꯀꯔꯤ ꯍꯥꯏꯅꯔꯤꯅꯣ?" "ꯃꯤ ꯍꯥꯏꯕꯁꯤꯗꯤ ꯀꯂꯛ ꯃꯤꯍꯧꯕꯅ ꯄꯤꯛ ꯊꯟꯗꯨꯅ ꯌꯥꯎꯏ꯫ ꯑꯍꯦꯟꯕ ꯑꯃ ꯍꯦꯛ ꯎꯕꯒ ꯀꯜꯂꯛꯄꯅ ꯃꯥꯡ ꯊꯥꯕꯅꯤ꯫ ꯅꯪꯁꯨ ꯑꯩꯁꯨ ꯀꯂꯛ ꯃꯤꯍꯧꯕꯁꯦ ꯂꯣꯏꯅꯃꯛ ꯌꯥꯎꯔꯤꯕꯅꯤ, ꯃꯍꯧꯁꯥꯅꯤ꯫ ꯃꯈꯣꯏꯅ ꯀꯜꯂꯛꯏ ꯍꯥꯏꯗꯨꯅ ꯑꯩꯅ ꯄꯥꯝꯖꯅ ꯇꯧꯔꯤꯕ ꯊꯕꯛ ꯑꯗꯨꯕꯨ ꯇꯣꯛꯄꯗꯤ ꯂꯥꯟꯒꯅꯤ꯫" ꯂꯩꯃ ꯋꯥꯍꯩ ꯈꯔꯁꯦ ꯍꯥꯏꯔꯝꯂꯒ ꯔꯨꯝꯗꯨꯗꯒꯤ ꯊꯣꯛꯈ꯭ꯔꯦ꯫ ꯊꯣꯏꯁꯅꯥ ꯅꯥꯀꯟꯗ ꯂꯩꯔꯤꯕ ꯐꯣꯟꯗꯨ ꯂꯧꯔꯒ ꯃꯦꯀꯤꯔꯥꯖꯇ ꯀꯣꯜ ꯇꯧꯏ꯫ ꯔꯤꯡ ꯑꯅꯤꯔꯛ ꯑꯍꯨꯝꯂꯛ ꯆꯠꯄꯒ ꯄꯥꯏꯔꯛꯏ꯫ ꯊꯣꯏꯁꯅꯥꯅ, "ꯍꯜꯂꯣ꯫" "ꯇꯥꯏ꯫" "ꯌꯥꯝꯕꯨꯡ꯫" ꯃꯦꯀꯤꯔꯥꯖ ꯊꯣꯏꯁꯅꯥꯅ ꯄꯦꯔꯤ ꯄꯦꯔꯤ ꯇꯧꯕꯒꯤ ꯈꯣꯟꯖꯦꯜ ꯇꯥꯕꯗ ꯄꯥꯈꯠꯅ, "ꯁꯅꯥ, ꯀꯩꯗꯧꯔꯦ ꯅꯪ? ꯍꯥ? ꯀꯩꯗꯧꯔꯒꯦꯕ? ꯀꯅꯥꯅ ꯀꯔꯤ ꯍꯥꯏꯔꯛꯑꯒꯦ?" "ꯌꯥꯝꯕꯨꯡ, ꯅꯪꯒ ꯑꯩꯒ ꯀꯣꯏꯅꯕꯁꯦ ꯃꯃꯥꯅ ꯈꯪꯈ꯭ꯔꯦ꯫" "ꯀꯩ ꯍꯥꯏꯒꯦ ꯃꯃꯥꯗꯤ?" "ꯇꯥꯃꯣ ꯆꯧꯅ ꯈꯪꯂꯛꯑꯒ ꯃꯥꯒꯤ ꯃꯥꯏ ꯌꯦꯡꯗꯦꯅ ꯁꯥꯎꯅꯤ ꯍꯥꯏꯌꯦ꯫ ꯄꯥꯕꯨꯡꯅꯁꯨ ꯈꯪꯂꯗꯤ ꯁꯥꯎꯅꯤ ꯍꯥꯏꯌꯦ꯫ ꯅꯪꯅ ꯍꯦꯛ ꯍꯦꯛ ꯀꯣꯂꯦꯖ ꯍꯜꯂꯛꯄꯗ ꯊꯤꯜꯂꯛꯄꯗꯣ ꯂꯩꯀꯥꯏꯒꯤ ꯃꯤꯁꯤꯡꯅ ꯎꯕ ꯃꯥꯜꯂꯦ꯫ ꯃꯣꯏꯅ ꯇꯝꯃꯛꯄꯅꯦ ꯍꯥꯏꯌꯦ ꯌꯥꯝꯕꯨꯡ꯫" "ꯁꯅꯥ, ꯀꯩꯗꯧꯒꯦ ꯁꯤꯕꯣ? ꯃꯤꯅ ꯇꯧꯅꯗꯕ ꯊꯕꯛꯂꯣ? ꯃꯤꯅ ꯐꯅ ꯉꯥꯡꯖꯁꯅꯨ, ꯇꯥꯒꯅꯨ, ꯅꯪ ꯃꯤꯅ ꯉꯥꯡꯕ ꯇꯥꯒꯅꯨ꯫ ꯏꯕꯥꯅꯤꯒꯤ ꯐ꯭ꯌꯨꯆꯔꯗꯤ ꯏꯕꯥꯅꯤꯅ ꯂꯦꯞꯀꯗꯕꯅꯤ꯫ ꯏꯁꯥ ꯏꯁꯥ ꯌꯥꯅꯗꯨꯅ ꯂꯩꯔꯗꯤ ꯑꯗꯨꯃꯛ ꯑꯐꯕ ꯉꯥꯛꯇ ꯑꯣꯏꯒꯗꯧꯔꯤꯕꯅꯤ꯫" "ꯌꯥꯝꯕꯨꯡ, ꯊꯣꯏꯁꯅꯥꯗꯨ ꯇꯁꯦꯡꯅ ꯍꯟꯗꯛꯇꯤ ꯍꯤꯛ ꯍꯤꯛ ꯂꯥꯎꯅ ꯀꯞꯈ꯭ꯔꯦ꯫ ꯃꯦꯀꯤꯔꯥꯖ ꯊꯣꯏꯁꯅꯥꯕꯨ ꯊꯦꯝꯅꯕ ꯇꯧꯔꯤ, ꯑꯗꯨꯕꯨ ꯃꯥ ꯊꯦꯝꯐꯝ ꯈꯪꯗꯦ꯫ ꯉꯁꯤꯒꯤ ꯅꯨꯃꯤꯠꯁꯤ ꯃꯁꯤꯒꯨꯝꯕ ꯅꯨꯃꯤꯠ ꯑꯃ ꯂꯥꯛꯀꯅꯤ ꯍꯥꯏꯕꯗꯤ ꯃꯥ ꯈꯜꯂꯨꯗꯕꯅꯤ꯫ ꯃꯁꯥ ꯃꯇꯣꯝꯇ ꯑꯃꯨꯛ ꯈꯟꯖꯩ, "ꯑꯩꯒꯤ ꯃꯔꯝꯒꯤ ꯃꯃꯤꯠꯇꯒꯤ ꯃꯄꯤ ꯇꯥꯈ꯭ꯔꯕ? ꯑꯩꯁꯦ ꯌꯥꯝꯅ ꯄꯥꯡꯗꯕ ꯃꯤ ꯑꯃ ꯑꯣꯏꯔꯦ꯫" ꯊꯣꯏꯁꯅꯥꯗꯣ ꯀꯞꯄ ꯂꯦꯞꯇꯦ, ꯑꯗꯨꯃꯛ ꯍꯤꯛ ꯍꯤꯛ ꯂꯥꯎꯒꯩ ꯀꯞꯂꯤ꯫ ꯃꯦꯀꯤꯔꯥꯖ ꯇꯞꯂꯞꯅ, "ꯁꯅꯥ, ꯀꯞꯀꯅꯨ, ꯀꯩꯗꯧꯕꯒꯦ ꯅꯪꯕꯣ? ꯑꯩ ꯅꯨꯡꯉꯥꯏꯇꯦ꯫ ꯑꯩꯅ ꯃꯔꯝ ꯑꯣꯏꯔꯒ ꯅꯪꯒꯤ ꯃꯤꯠꯇꯒꯤ ꯄꯤ ꯇꯥꯕꯗꯣ ꯑꯩ ꯇꯁꯦꯡꯅ ꯅꯨꯡꯉꯥꯏꯇꯦ꯫" "ꯌꯥꯝꯕꯨꯡꯅ ꯅꯠꯇꯦ ꯁꯤꯗꯤ, ꯑꯩ ꯏꯁꯥ ꯃꯇꯤꯛ ꯆꯥꯖꯔꯨꯗꯕꯒꯤꯅꯦ꯫" "ꯍꯥꯏꯒꯅꯣꯕ ꯑꯗꯨꯒꯤ ꯋꯥꯗꯣ꯫ ꯁꯦ, ꯀꯞꯂꯅꯣꯕ, ꯋꯥꯔꯅꯤꯕ ꯅꯁꯥꯗꯣ, ꯆꯣꯛꯊꯔꯅꯤꯕ꯫ ꯑꯩ ꯅꯅꯥꯛꯇ ꯂꯩꯔꯒ ꯊꯦꯝꯕꯁꯨ ꯌꯥꯗꯦ꯫ ꯑꯩ ꯇꯧꯐꯝ ꯈꯪꯗꯦꯕ, ꯏꯇꯣꯟꯗ ꯀꯔꯤ ꯇꯧꯅꯤ ꯍꯥꯏꯕ?" "ꯊꯝꯃꯒꯦ꯫" "ꯌꯥꯔꯣꯏ꯫" "ꯀꯩꯒꯤꯅꯣ?" "ꯀꯞꯄ ꯇꯣꯛꯑꯣ꯫" "ꯇꯣꯛꯑꯦ꯫" "ꯎꯗꯤꯌꯦ꯫" "ꯃꯔꯩ ꯇꯧꯔꯛꯀꯅꯨ꯫" "ꯌꯦꯡꯒꯦꯕ꯫" "ꯊꯝꯃꯣ꯫" "ꯌꯦꯡꯒꯦꯕ, ꯀꯞꯇꯦ ꯍꯥꯏꯕꯗꯨ ꯊꯥꯖꯗꯦꯕ꯫" "ꯀꯞꯇ꯭ꯔꯦ ꯌꯥꯝꯕꯨꯡ꯫" "ꯑꯗꯣ ꯌꯦꯡꯒꯦ꯫" "ꯑꯅꯝ ꯌꯥꯝ ꯀꯟꯒꯅꯨ ꯅꯪ꯫" "ꯅꯪꯅꯦ ꯀꯜꯂꯤꯁꯦ꯫" "ꯑꯩꯅ ꯀꯩꯗ?" "ꯚꯤꯗꯤꯑꯣ ꯀꯣꯜ ꯇꯧꯔꯛꯀꯦ꯫" "ꯇꯧꯔꯛꯀꯅꯨ꯫" "ꯁꯅꯥ꯫" "ꯁꯅꯥ꯫" "ꯀꯩ ꯍꯥꯏꯒꯦ?" "ꯄꯤ ꯇꯥꯔꯤꯕꯣ?" "ꯇꯥꯗ꯭ꯔꯦ꯫" "ꯑꯁꯦꯡꯕ?" "ꯌꯦꯡꯒꯦꯅꯦ, ꯏꯃꯤꯠꯅ ꯎꯔꯒ ꯊꯥꯖꯒꯦꯕ꯫" "ꯌꯥꯝꯕꯨꯡ, ꯑꯅꯝ ꯌꯥꯝ ꯀꯟꯒꯅꯨ꯫" "ꯀꯨꯏꯔꯣꯏꯁꯦ, ꯃꯤꯅꯠ ꯑꯃꯇꯪ꯫" ꯑꯁꯤ ꯍꯥꯏꯔꯒ ꯀꯣꯜꯗꯣ ꯀꯛꯊꯠꯇꯨꯅ ꯚꯤꯗꯤꯑꯣ ꯀꯣꯜ ꯇꯧꯔꯛꯏ꯫ ꯊꯣꯏꯁꯅꯥ ꯃꯦꯀꯤꯔꯥꯖꯀꯤ ꯅꯤꯡꯉꯥꯏꯗ ꯀꯣꯜꯗꯣ ꯄꯥꯏꯗꯕ ꯉꯝꯗ꯭ꯔꯗꯨꯅ ꯄꯥꯏꯈꯠꯂꯤ꯫ "ꯀꯥꯏꯅꯣ? ꯃꯤ ꯀꯥꯏꯅꯣ?" "ꯃꯤ ꯂꯩꯇꯦ꯫" "ꯈꯨꯝꯃꯛꯏꯁꯤꯅ ꯚꯨꯠ ꯇꯥꯔꯦ?" "ꯍꯣꯏ꯫" "ꯄꯤ ꯇꯥꯔꯤꯕ꯭ꯔꯥ ꯇꯥꯗꯕ꯭ꯔꯥ ꯌꯦꯡꯒꯦꯁꯦ꯫" ꯊꯣꯏꯁꯅꯥ ꯐꯣꯟꯗꯨ ꯃꯃꯤꯠ ꯃꯄꯥꯗ ꯄꯨꯁꯤꯜꯂꯛꯇꯨꯅ ꯃꯦꯀꯤꯔꯥꯖꯇ ꯌꯦꯡꯍꯜꯂꯤ꯫ ꯇꯧꯔꯛꯂꯤꯕ ꯃꯑꯣꯡꯗꯨꯗ ꯃꯦꯀꯤꯔꯥꯖ ꯈꯪꯅꯣꯛ ꯅꯣꯛꯊꯣꯛꯏ꯫ "ꯅꯠꯇꯦ, ꯀꯔꯤꯅꯣ, ꯅꯁꯛ ꯐꯖꯅ ꯌꯦꯡꯒꯦ ꯍꯥꯏꯔꯒ?" "ꯀꯞꯄꯨꯕ ꯌꯥꯝ ꯊꯤ ꯍꯥꯏꯕ꯫" "ꯍꯥꯟꯅꯗꯒꯤ ꯊꯤꯕ ꯍꯦꯟꯖꯤꯟꯕ꯭ꯔꯥ ꯌꯦꯡꯒꯦꯁꯦ꯫" "ꯍꯣꯏ, ꯑꯩꯈꯣꯏꯗꯤ ꯑꯊꯤꯕꯤꯅꯤ, ꯑꯊꯤꯕꯤ꯫ ꯐꯖꯕꯤ ꯑꯃ ꯀꯣꯏꯔꯨꯔꯣ꯫" ꯑꯁꯤ ꯍꯥꯏꯔꯝꯂꯒ ꯀꯣꯜꯗꯣ ꯀꯛꯊꯠꯂꯤ꯫ ꯃꯦꯀꯤꯔꯥꯖ ꯅꯣꯛꯃꯤ ꯅꯣꯛꯃꯤ ꯐꯣꯟꯗꯨꯗ ꯌꯦꯡꯗꯨꯅ ꯂꯩ, ꯑꯗꯨꯒ ꯃꯇꯣꯟꯇ ꯁꯣꯟꯖꯩ꯫ "ꯊꯃꯣꯏ ꯅꯤꯡꯉꯥꯏ ꯆꯥꯎꯕ ꯍꯦꯟꯒꯠꯂꯛꯀꯗꯧꯔꯤ꯫